ꯂꯥꯛꯈ꯭ꯔꯦ ꯆꯥꯏꯅꯥꯗꯒꯤ ꯃꯥꯂꯦꯝꯕꯨ ꯅꯤꯛꯍꯟꯕ ꯄꯥꯎ꯫ ꯆꯥꯏꯅꯥꯅ ꯇꯧꯊꯣꯔꯛꯄ ꯈꯨꯗꯤꯡ ꯃꯥꯂꯦꯝꯒꯤ ꯑꯇꯣꯞꯄ ꯂꯩꯕꯥꯛꯁꯤꯡꯗꯤ ꯁꯨꯞꯅꯒꯤ ꯐꯤꯂꯝꯁꯤꯡꯗ ꯌꯦꯡꯅꯔꯤ꯫ ꯃꯥꯂꯦꯝꯒꯤ ꯑꯇꯩ ꯂꯩꯕꯥꯛꯁꯤꯡꯗꯤ ꯉꯁꯤꯁꯨ ꯁꯨꯞꯅꯒꯤ ꯋꯥꯔꯤ ꯈꯛꯇ ꯇꯥꯔꯒ ꯂꯩꯅꯔꯤ꯫ ꯆꯥꯏꯅꯥꯗꯤ ꯇꯨꯃꯤꯟꯅ ꯑꯗꯨꯒꯨꯝꯕ ꯐ꯭ꯌꯨꯆꯔ ꯁꯦꯝꯂꯤ꯫ ꯃꯗꯨ ꯇꯁꯦꯡꯅ ꯁꯥꯏꯟꯁ ꯐꯤꯛꯁꯟꯒꯤ ꯃꯑꯣꯡꯗꯅꯤ꯫ ꯑꯗꯨꯒꯨꯝꯕ ꯐ꯭ꯌꯨꯆꯔ ꯃꯗꯨꯗ ꯀꯥꯔꯁꯤꯡ ꯃꯊꯟꯇ ꯆꯦꯜꯂꯤ, ꯗ꯭ꯔꯣꯟꯅ ꯐꯨꯗ ꯗꯦꯂꯤꯚꯔꯤ ꯇꯧꯔꯤ, ꯁꯍꯔꯁꯤꯡ ꯑꯦꯜꯒꯣꯔꯤꯊꯝꯗ ꯆꯠꯅꯔꯤ, ꯑꯗꯨꯒ ꯃꯦꯁꯤꯟꯁꯤꯡꯅ ꯃꯤꯑꯣꯏꯕꯒꯤ ꯃꯍꯨꯠ ꯁꯤꯟꯗꯨꯅ ꯊꯕꯛ ꯁꯨꯔꯤ꯫ ꯐ꯭ꯔꯦꯟꯁ, ꯉꯁꯤꯒꯤ ꯚꯤꯗꯤꯑꯣ ꯑꯁꯤꯗ ꯑꯩꯈꯣꯏ ꯆꯥꯏꯅꯥꯅ ꯁꯥꯔꯤꯕ ꯇꯦꯛꯅꯣꯂꯣꯖꯤꯒꯤ ꯃꯇꯥꯡꯗ ꯋꯥꯐꯝ ꯈꯔ ꯊꯝꯖꯔꯤ꯫ ꯃꯗꯨ ꯇꯥꯕꯤꯔꯤꯕ ꯈꯨꯗꯤꯡꯅ ꯉꯥꯏꯍꯥꯛꯇꯤ ꯉꯥꯎꯒꯅꯤ꯫ ꯁꯤꯕꯨ ꯃꯪꯂ ꯅꯠꯇ꯭ꯔꯒ ꯇꯥꯏꯕꯪꯂ ꯇꯧꯔꯤꯁꯦ ꯈꯟꯒꯅꯤ꯫ ꯃꯌꯥꯝꯅ ꯚꯤꯗꯤꯑꯣ ꯑꯁꯤꯕꯨ ꯂꯥꯏꯛ ꯄꯤꯕꯤꯌꯨ, ꯂꯣꯏꯅꯅ ꯆꯦꯅꯦꯜꯁꯤꯕꯨ ꯑꯍꯥꯟꯕ ꯊꯦꯡꯅꯕꯤꯕ ꯑꯣꯏꯔꯒꯗꯤ ꯁꯕꯁꯀ꯭ꯔꯥꯏꯕ ꯇꯧꯁꯤꯟꯕꯤꯌꯨ, ꯃꯔꯝꯗꯤ ꯁꯤꯒꯨꯝꯕ ꯀꯥꯟꯅꯔꯕ ꯏꯟꯐꯣꯔꯃꯦꯇꯤꯚ ꯑꯣꯏꯕ ꯚꯤꯗꯤꯑꯣꯁꯤꯡꯒꯤ ꯅꯣꯇꯤꯐꯤꯀꯦꯁꯟ ꯑꯗꯣꯝꯒꯤ ꯃꯐꯝꯗꯁꯨ ꯁꯣꯏꯗꯅ ꯐꯪꯕꯤꯒꯅꯤ꯫ ꯂꯧꯕꯤꯔꯁꯤ꯫ ꯆꯥꯏꯅꯥꯗꯤ ꯍꯧꯖꯤꯛ ꯑꯗꯨꯒꯨꯝꯕ ꯁ꯭ꯄꯤꯗ ꯑꯃꯗ ꯃꯥꯡꯗ ꯆꯈꯠꯂꯤ, ꯃꯗꯨ ꯀꯅꯥꯒꯨꯝꯕꯅ ꯇꯥꯏꯝ ꯃꯦꯁꯤꯟ ꯑꯣꯟ ꯇꯧꯈ꯭ꯔꯒꯨꯝ ꯑꯣꯏꯔꯤ꯫ ꯑꯗꯨꯒ ꯃꯥꯂꯦꯝꯒꯤ ꯑꯇꯣꯞꯄ ꯂꯩꯕꯥꯛꯁꯤꯡꯗꯤ ꯄꯦꯇ꯭ꯔꯣꯜ ꯑꯃꯗꯤ ꯇ꯭ꯔꯥꯐꯤꯛꯀꯤ ꯄ꯭ꯔꯣꯕ꯭ꯂꯦꯝꯁꯤꯡꯗ ꯄꯜꯂꯒ ꯂꯩꯔꯦ꯫ ꯆꯥꯏꯅꯥꯅ ꯃꯥꯂꯪꯗ ꯄꯥꯏꯕ ꯗꯦꯂꯤꯚꯔꯤ ꯗ꯭ꯔꯣꯟ ꯅꯦꯠꯋꯥꯔꯛꯁꯨ ꯁ꯭ꯇꯥꯔꯠ ꯇꯧꯈ꯭ꯔꯦ꯫ ꯆꯥꯏꯅꯥꯒꯤ ꯃꯨꯋꯥꯟ ꯀꯧꯕ ꯀꯝꯄꯅꯤ ꯑꯃꯅ ꯗꯦꯂꯤꯚꯔꯤ ꯇꯧꯕ ꯈꯛꯇ ꯅꯠꯇꯅ ꯃꯣꯔ ꯗꯦꯟ 3 ꯂꯥꯈ ꯗ꯭ꯔꯣꯟꯁꯨ ꯗꯦꯂꯤꯚꯔꯤ ꯇꯧꯈ꯭ꯔꯦ꯫ ꯍꯥꯏꯕꯗꯤ ꯃꯦꯗꯤꯌꯝ ꯁꯥꯏꯖꯀꯤ ꯄꯨꯔꯥ ꯁꯤꯇꯤ ꯑꯃꯒꯤ ꯃꯤꯑꯣꯏ ꯈꯨꯗꯤꯡꯃꯛꯇ ꯐꯨꯗ ꯗꯦꯂꯤꯚꯔꯤ ꯇꯧꯕꯒ ꯃꯥꯟꯅꯔꯤ꯫ ꯍꯧꯖꯤꯛꯇꯤ ꯐꯨꯗ ꯗꯦꯂꯤꯚꯔꯤꯁꯨ 30 ꯃꯤꯅꯤꯠꯁꯀꯤ ꯃꯍꯨꯠꯇ ꯁꯨꯞꯅꯒꯤ 15 ꯃꯤꯅꯤꯠꯁꯇ ꯗꯦꯂꯤꯚꯔꯤ ꯇꯧꯔꯦ꯫ ꯑꯗꯨꯒ ꯇꯥꯏꯃꯤꯡꯁꯨ ꯑꯗꯨꯛꯀꯤ ꯃꯇꯤꯛ ꯄꯥꯔꯐꯦꯛ ꯑꯣꯏꯈ꯭ꯔꯦ, ꯃꯗꯨꯗꯤ ꯃꯤꯅꯤꯠ ꯑꯃꯒꯤ ꯈꯦꯠꯅꯕ ꯐꯥꯎꯕ ꯂꯩꯇ꯭ꯔꯦ꯫ ꯑꯗꯨꯕꯨ ꯑꯁꯦꯡꯕ ꯑꯉꯛꯄ ꯌꯦꯡꯒꯦ ꯍꯥꯏꯔꯒꯗꯤ JD.comꯒꯤ ꯇꯦꯛꯅꯣꯂꯣꯖꯤꯗ ꯌꯦꯡꯕꯤꯌꯨ꯫ ꯃꯁꯤꯗ ꯑꯗꯨꯒꯨꯝꯕ ꯗ꯭ꯔꯣꯟ ꯁꯥꯈ꯭ꯔꯦ, ꯃꯗꯣ 5 ꯇꯨ 30 ꯀꯤꯂꯣꯃꯤꯇꯔ ꯐꯥꯎꯕ ꯄꯣꯠ ꯄꯨꯗꯨꯅ ꯗꯦꯂꯤꯚꯔꯤ ꯇꯧꯕꯒꯤ ꯀꯦꯄꯥꯁꯤꯇꯤ ꯂꯩꯈ꯭ꯔꯦ꯫ ꯃꯗꯨꯕꯨ ꯃꯥꯂꯪꯒꯤ ꯇ꯭ꯔꯥꯛ ꯍꯥꯏꯅꯁꯨ ꯈꯪꯅꯔꯤ꯫ ꯑꯗꯨꯒꯨꯝꯕ ꯈꯨꯡꯒꯪꯁꯤꯡ ꯃꯗꯨꯗ ꯉꯁꯤ ꯐꯥꯎꯕ ꯇ꯭ꯔꯥꯛꯅ ꯌꯧꯕ ꯉꯝꯗ꯭ꯔꯤꯕ, ꯃꯗꯨꯗ ꯗ꯭ꯔꯣꯟꯅ ꯍꯧꯖꯤꯛꯇꯤ ꯄꯣꯠ ꯗꯦꯂꯤꯚꯔꯤ ꯇꯧꯔꯤ꯫ ꯁꯤꯒꯤꯁꯨ ꯃꯊꯛꯇ ꯍꯧꯖꯤꯛꯇꯤ JDꯅ ꯃꯁꯥꯒꯤ ꯗ꯭ꯔꯣꯟ ꯆꯥꯔꯖꯤꯡ ꯁ꯭ꯇꯦꯁꯟ ꯅꯦꯠꯋꯥꯔꯛꯁꯨ ꯂꯣꯟꯆ ꯇꯧꯈ꯭ꯔꯦ꯫ ꯃꯗꯨꯗ ꯗ꯭ꯔꯣꯟ ꯆꯥ ꯀꯌꯥꯅ ꯃꯁꯥ ꯃꯊꯟꯇꯅ ꯆꯠꯇꯨꯅ ꯆꯥꯔꯖ ꯇꯧꯕꯁꯨ ꯉꯝꯂꯤ꯫ ꯗ꯭ꯔꯣꯟꯁꯤꯡ ꯃꯁꯥꯒꯤ ꯔꯨꯠ ꯑꯞꯗꯦꯠ ꯇꯧꯔꯕ ꯇꯨꯡꯗ ꯑꯃꯨꯛ ꯄꯥꯏꯗꯨꯅ ꯆꯠꯂꯤ꯫ ꯂꯦꯇꯦꯁ ꯔꯤꯄꯣꯔꯠꯁꯀꯤ ꯑꯦꯀꯣꯔꯗꯤꯡ, 2025 ꯐꯥꯎꯕꯗ ꯆꯥꯏꯅꯥꯗ 120 ꯁꯤꯇꯤꯗ ꯃꯁꯤꯒꯤ ꯗ꯭ꯔꯣꯟꯁꯤꯅ 5G ꯑꯃꯗꯤ ꯁꯦꯇꯦꯂꯥꯏꯠ ꯅꯦꯚꯤꯒꯦꯁꯟꯒꯤ ꯊ꯭ꯔꯨꯗ ꯀꯅꯦꯛ ꯑꯣꯏꯔꯒꯅꯤ꯫ ꯃꯁꯤꯗ ꯁꯨꯞꯅꯒꯤ ꯐꯨꯗ ꯗꯦꯂꯤꯚꯔꯤ ꯈꯛꯇ ꯅꯠꯇꯅ ꯏ-ꯀꯣꯃꯔꯁ ꯄ꯭ꯔꯗꯛꯁ, ꯃꯦꯗꯤꯁꯤꯟꯁ ꯑꯃꯗꯤ ꯕ꯭ꯂꯗ ꯁꯦꯝꯄꯜꯅꯆꯤꯡꯕ ꯃꯤꯅꯤꯠꯁ ꯈꯔꯗ ꯌꯧꯍꯟꯕ ꯉꯝꯃꯒꯅꯤ꯫ ꯗ꯭ꯔꯣꯟ ꯍꯧꯖꯤꯛ ꯁꯨꯞꯅꯒꯤ ꯄꯥꯏꯕ ꯈꯛꯇ ꯅꯠꯇꯦ, ꯍꯧꯖꯤꯛ ꯋꯥꯈꯜ ꯈꯟꯕ ꯐꯥꯎꯕ ꯉꯝꯂꯦ, ꯍꯥꯏꯕꯗꯤ AI enable ꯗ꯭ꯔꯣꯟꯁꯤꯡꯗ ꯑꯞꯒ꯭ꯔꯦꯗ ꯇꯧꯔꯛꯂꯤ꯫ ꯍꯧꯖꯤꯛ ꯑꯃꯨꯛ ꯆꯥꯏꯅꯥꯗ ꯂꯩꯔꯤꯕ ꯀꯥꯔꯁꯤꯡꯒꯤ ꯃꯇꯥꯡꯗ ꯄꯜꯂꯒꯗꯤ, ꯆꯍꯤꯁꯤꯗ ꯆꯥꯏꯅꯥ ꯃꯊꯟ ꯈꯛꯇꯅ 1.5 ꯀ꯭ꯔꯣꯔ ꯔꯣꯕꯣꯇꯤꯛ ꯕ꯭ꯔꯦꯟꯒ ꯂꯣꯏꯅꯕ ꯀꯥꯔꯁꯤꯡ ꯂꯣꯟꯆ ꯇꯧꯈ꯭ꯔꯦ꯫ ꯍꯥꯏꯕꯗꯤ ꯑꯦꯕ꯭ꯔꯤ ꯊ꯭ꯔꯤ ꯅ꯭ꯌꯨ ꯀꯥꯔꯁꯇ ꯇꯨ ꯀꯥꯔꯁꯇꯤ ꯁꯦꯜꯐ ꯗ꯭ꯔꯤꯚꯦꯟ ꯀꯦꯄꯥꯁꯤꯇꯤ ꯌꯥꯎꯔꯤ꯫ ꯁꯤꯒꯨꯝꯕ ꯀꯥꯔꯁꯤꯡꯁꯤꯗꯒꯤ ꯀꯔꯤꯒꯨꯝꯕ ꯑꯃ ꯑꯩꯈꯣꯏꯅ ꯎꯔꯕ, ꯃꯗꯨ ꯐ꯭ꯌꯨꯆꯔ ꯑꯗꯨꯃꯥꯏꯅ ꯎꯕꯤꯒꯅꯤ꯫ ꯆꯥꯏꯅꯥꯒꯤ ꯒꯨꯋꯥ O1 ꯃꯁꯤ ꯃꯥꯂꯦꯝꯒꯤ ꯏꯍꯥꯟ ꯍꯥꯟꯕ ꯔꯤꯌꯦꯜ AI ꯕ꯭ꯔꯦꯟꯒꯤ ꯐꯤꯆꯔ ꯌꯥꯎꯕ ꯀꯥꯔꯅꯤ꯫ ꯗꯣꯝꯅ ꯍꯥꯏꯔꯤꯕ ꯀꯥꯔꯁꯤꯒꯤ ꯑꯣꯅꯔ ꯑꯣꯏꯕꯤꯔꯒꯗꯤ, ꯗꯣꯝꯅ ꯌꯨꯝ ꯅꯠꯇ꯭ꯔꯒ ꯑꯣꯐꯤꯁꯀꯤ ꯃꯄꯥꯟꯗ ꯂꯦꯞꯂꯒ ꯁꯨꯞꯅꯒꯤ "ꯑꯩꯒꯤ ꯅꯥꯛꯇ ꯂꯥꯛꯎ" ꯍꯥꯏꯀꯥꯟꯗ, ꯀꯥꯔꯁꯤꯅ ꯃꯁꯥ ꯃꯊꯟꯇ ꯗ꯭ꯔꯥꯏꯚ ꯇꯧꯗꯨꯅ ꯀꯤꯂꯣꯃꯤꯇꯔ 2ꯔꯣꯝ ꯊꯥꯞꯅ ꯂꯩꯈ꯭ꯔꯕꯁꯨ, ꯗꯣꯝꯒꯤ ꯅꯥꯛꯇ ꯏꯆꯨꯝ ꯆꯨꯝꯅ ꯌꯧꯔꯛꯀꯅꯤ꯫ ꯒꯥꯔꯤꯁꯤꯗ HD camera 11, ultrasonic sensor 12 ꯑꯃꯗꯤ ꯐꯥꯏꯚ ꯔꯦꯗꯥꯔ ꯁꯤꯁꯇꯦꯝꯁꯨ ꯏꯟꯁꯇꯣꯜ ꯇꯧꯔꯤ꯫ ꯁꯨꯛ ꯌꯥꯝꯅ ꯁꯦꯟꯁꯔ ꯃꯤꯂꯤꯇꯔꯤ ꯗ꯭ꯔꯣꯟꯗ ꯐꯥꯎꯕ ꯌꯨꯁ ꯇꯧꯅꯗ꯭ꯔꯤ꯫ ꯃꯁꯤ ꯃꯊꯟꯇ ꯂꯦꯟ ꯆꯦꯟꯖ ꯇꯧꯕꯁꯨ ꯉꯝꯃꯤ, ꯇ꯭ꯔꯥꯐꯤꯛꯄꯨꯁꯨ ꯈꯪꯕ ꯉꯝꯃꯤ, ꯑꯗꯨꯒ ꯁꯦꯜꯐ ꯄꯥꯔꯀꯤꯡꯁꯨ ꯇꯧꯏ꯫ ꯍꯧꯖꯤꯛ ꯃꯊꯪꯗ BYDꯒꯤ ꯌꯥꯡ U8 SUV ꯀꯥꯔꯒꯤ ꯃꯇꯥꯡꯗ ꯑꯃꯨꯛ ꯌꯦꯡꯕꯤꯔꯁꯤ꯫ ꯃꯁꯤꯒꯤ ꯀꯥꯔꯁꯤꯗꯤ ꯀꯔꯤꯒꯨꯝꯕ ꯃꯦꯖꯤꯛ ꯑꯃꯗꯒꯤꯁꯨ ꯇꯥꯕ ꯅꯠꯇꯦ꯫ ꯀꯥꯔꯁꯤ ꯂꯦꯞꯂꯤꯕ ꯃꯐꯝꯗꯨꯃꯛꯇ ꯃꯊꯟꯇ 360 ꯗꯤꯒ꯭ꯔꯤꯗ ꯀꯝꯄ꯭ꯂꯤꯠ ꯔꯣꯇꯦꯠ ꯇꯧꯕ ꯉꯝꯃꯤ꯫ ꯄꯥꯔꯀꯤꯡꯗ ꯁꯥꯏꯗꯋꯦ ꯇꯧꯗꯨꯅ ꯆꯪꯕ ꯉꯝꯃꯤ, ꯑꯗꯨꯒ ꯐꯨꯠ 5 ꯂꯨꯕ ꯏꯁꯤꯡꯗ ꯗ꯭ꯔꯥꯏꯚ ꯇꯧꯕꯁꯨ ꯉꯝꯃꯤ꯫ ꯈꯟꯊꯗꯨꯅ ꯌꯦꯡꯕꯤꯌꯨ, ꯃꯥꯡꯗ ꯐ꯭ꯂꯠ ꯂꯩꯔꯦ, ꯑꯇꯣꯞꯄ ꯒꯥꯔꯤꯁꯤꯡ ꯏꯁꯤꯡꯅ ꯂꯝꯕꯤ ꯊꯤꯡꯖꯤꯟꯈ꯭ꯔꯦ꯫ ꯑꯗꯨꯒꯤ ꯀꯥꯟꯗ ꯃꯥꯗꯤ ꯏꯁꯤꯡꯗ ꯍꯤꯗꯧꯅ ꯇꯥꯎꯔꯒ ꯆꯠꯄ ꯉꯝꯃꯤ꯫ ꯕꯠ ꯃꯁꯤ ꯀꯟꯁꯦꯞ ꯀꯥꯔ ꯑꯃꯗꯤ ꯅꯠꯇꯦ꯫ ꯍꯧꯖꯤꯛ ꯍꯧꯖꯤꯛ ꯃꯥꯔꯀꯦꯠꯇ ꯑꯣꯜꯔꯦꯗꯤ ꯂꯥꯛꯈ꯭ꯔꯕꯅꯤ꯫ ꯍꯧꯖꯤꯛ BYDꯅ ꯃꯁꯤꯒꯤ ꯑꯣꯐ ꯔꯣꯗ ꯏꯟꯇꯦꯂꯤꯖꯦꯟ ꯃꯣꯗ 2.0ꯁꯨ ꯂꯣꯟꯆ ꯇꯧꯈ꯭ꯔꯦ꯫ ꯃꯁꯤꯗ ꯀꯥꯔ ꯃꯊꯟꯇ ꯂꯝꯕꯤꯒꯤ ꯑꯋꯥꯡꯕ, ꯅꯨꯡ ꯑꯃꯗꯤ ꯏꯁꯤꯡꯒꯤ ꯂꯦꯚꯦꯜꯕꯨ ꯁ꯭ꯀꯦꯟ ꯇꯧꯗꯨꯅ ꯁꯁꯄꯦꯟꯁꯟ ꯑꯦꯗꯖꯁ ꯇꯧꯕꯒꯤ ꯐꯤꯆꯔꯁꯨ ꯌꯥꯎꯔꯤ꯫ ꯀꯥꯔꯁꯤꯒꯤ ꯑꯅꯧꯕ ꯑꯞꯗꯦꯠꯇꯗꯤ ꯏꯃꯔꯖꯦꯟꯁꯤ ꯐ꯭ꯂꯠ ꯁꯤꯁꯇꯦꯝꯁꯨ ꯑꯦꯗ ꯇꯧꯈ꯭ꯔꯦ, ꯃꯗꯨꯗ ꯃꯊꯟꯇꯅ ꯏꯟꯖꯤꯟꯕꯨ ꯏꯁꯤꯡꯗꯒꯤ ꯁꯤꯜ ꯇꯧꯏ꯫ ꯀꯥꯔꯁꯤꯗ AI smart assistant of ꯗꯤꯚꯥꯏꯁꯇꯒꯤ ꯒꯥꯔꯤꯒꯤ ꯇꯥꯌꯔ ꯄ꯭ꯔꯦꯁꯔ, ꯕꯦꯇꯔꯤ ꯇꯦꯝꯄꯔꯦꯆꯔ ꯑꯃꯗꯤ 3D ꯑꯦꯟꯚꯥꯏꯔꯟꯃꯦꯟꯠꯀꯤ ꯃꯦꯞꯁꯨ ꯗꯤꯁꯄ꯭ꯂꯦꯗ ꯎꯠꯂꯤ꯫ U8 ꯍꯧꯖꯤꯛ ꯁꯨꯞꯅꯒꯤ ꯂꯛꯖꯔꯤ SUV car ꯑꯣꯏꯅ ꯂꯩꯇ꯭ꯔꯦ, ꯕꯠ ꯃꯥꯗꯤ ꯀꯔꯤꯒꯨꯝꯕ ꯁꯔꯚꯥꯏꯚꯦꯜ ꯃꯦꯁꯤꯟ ꯑꯃꯒꯨꯝ ꯑꯣꯏꯈ꯭ꯔꯦ꯫ ꯍꯥꯏꯕꯗꯤ ꯅꯣꯡ, ꯕꯔꯐ ꯅꯠꯇ꯭ꯔꯒ ꯆꯤꯡꯅꯆꯤꯡꯕ ꯑꯦꯅꯤ ꯁꯤꯆꯨꯋꯦꯁꯟꯗ ꯃꯥꯡꯗ ꯀꯔꯝꯅ ꯆꯠꯀꯅꯤ ꯍꯥꯏꯕꯗ ꯃꯁꯥ ꯃꯊꯟꯇꯅ ꯗꯤꯁꯤꯁꯟ ꯂꯧꯕ ꯉꯝꯃꯤ꯫ ꯍꯧꯖꯤꯛ ꯀꯔꯤꯒꯨꯝꯕ ꯆꯥꯔꯖꯤꯡꯒꯤ ꯃꯇꯥꯡꯗ ꯄꯜꯂꯒꯗꯤ, ꯑꯇꯣꯞꯄ ꯂꯩꯕꯥꯛꯁꯤꯡꯗ ꯏꯂꯦꯛꯇ꯭ꯔꯤꯛ ꯀꯥꯔꯁꯤꯡꯒꯤ ꯆꯥꯔꯖ ꯇꯧꯕꯗ ꯄꯨꯡ ꯀꯌꯥꯒꯤ ꯗꯔꯀꯥꯔ ꯑꯣꯏꯔꯤ, ꯕꯠ ꯆꯥꯏꯅꯥꯅ ꯃꯥꯂꯦꯝꯗ ꯈ꯭ꯋꯥꯏꯗꯒꯤ ꯌꯥꯡꯕ ꯆꯥꯔꯖꯤꯡ ꯁꯤꯁꯇꯦꯝꯁꯨ ꯄꯨꯊꯣꯛꯈ꯭ꯔꯦ꯫ BYDꯒꯤ ꯑꯅꯧꯕ ꯕꯦꯇꯔꯤ ꯁꯦꯠꯑꯞꯅ ꯁꯨꯞꯅꯒꯤ ꯃꯤꯅꯤꯠ 5ꯗ 400 ꯀꯤꯂꯣꯃꯤꯇꯔ ꯇ꯭ꯔꯥꯚꯦꯜ ꯇꯧꯕꯒꯤ ꯆꯥꯔꯖ ꯄꯤꯕꯁꯨ ꯉꯝꯈ꯭ꯔꯦ꯫ ꯍꯥꯏꯕꯗꯤ ꯇꯤ ꯕ꯭ꯔꯦꯛ ꯑꯃꯒꯤ ꯃꯇꯝꯗ ꯀꯝꯄ꯭ꯂꯤꯠ ꯖꯔꯅꯤꯒꯤ ꯆꯥꯔꯖ ꯄꯤꯕ ꯉꯝꯂꯤ꯫ ꯑꯗꯨꯕꯨ ꯍꯧꯖꯤꯛꯇꯤ 2025ꯇ BYDꯅ ꯃꯁꯤꯒꯤ ꯁꯤꯁꯇꯦꯝꯕꯨ ꯑꯃꯨꯛ ꯍꯦꯟꯅ ꯑꯞꯒ꯭ꯔꯦꯗ ꯇꯧꯗꯨꯅ ꯃꯦꯒꯥꯋꯥꯠ 1ꯒꯤ ꯍꯥꯏꯄꯔ ꯆꯥꯔꯖ ꯁ꯭ꯇꯦꯁꯟꯁꯨ ꯂꯣꯟꯆ ꯇꯧꯈ꯭ꯔꯦ꯫ ꯃꯗꯨꯗ ꯂꯤꯀ꯭ꯋꯤꯗ ꯀꯨꯜ ꯀꯦꯕꯜ ꯑꯃꯗꯤ ꯁ꯭ꯃꯥꯔꯠ ꯏꯅꯔꯖꯤ ꯗꯤꯁꯇ꯭ꯔꯤꯕ꯭ꯌꯨꯁꯟ ꯁꯤꯁꯇꯦꯝꯁꯨ ꯏꯟꯁꯇꯣꯜ ꯇꯧꯔꯤ꯫ ꯃꯗꯨꯅ ꯀꯥꯔ ꯈꯨꯗꯤꯡꯃꯛꯀꯤ ꯃꯥꯒꯤ ꯃꯥꯒꯤ ꯕꯦꯇꯔꯤ ꯇꯥꯏꯞꯀꯤ ꯑꯦꯀꯣꯔꯗꯤꯡ ꯆꯥꯔꯖꯁꯨ ꯄꯤꯕ ꯉꯝꯃꯤ꯫ ꯃꯁꯤꯒꯤ ꯁꯤꯁꯇꯦꯝꯁꯤꯗ 98% ꯐꯥꯎꯕ ꯏꯅꯔꯖꯤ ꯏꯐꯤꯁꯤꯌꯦꯟꯠꯂꯤ ꯑꯦꯀ꯭ꯋꯥꯌꯔ ꯇꯧꯕ ꯉꯝꯈ꯭ꯔꯦ꯫ ꯑꯗꯨꯒ ꯁꯨꯞꯅꯒꯤ ꯃꯤꯅꯤꯠ 2ꯒꯤ ꯆꯥꯔꯖꯇ 150 ꯀꯤꯂꯣꯃꯤꯇꯔꯒꯤ ꯔꯦꯟꯖ ꯄꯤꯕꯁꯨ ꯉꯝꯈ꯭ꯔꯦ꯫ ꯈ꯭ꯋꯥꯏꯗꯒꯤ ꯊꯣꯏꯗꯣꯛꯄ ꯋꯥꯗꯤ ꯃꯁꯤꯗ ꯑꯣꯇꯣꯃꯦꯇꯤꯛ ꯆꯥꯔꯖꯤꯡ ꯔꯣꯕꯣꯠꯅ ꯑꯍꯥꯟꯕꯗ ꯑꯗꯣꯝꯒꯤ ꯀꯥꯔꯕꯨ ꯈꯪꯕꯒ ꯃꯊꯟꯇꯅ ꯄ꯭ꯂꯒ ꯏꯟ ꯇꯧꯒꯅꯤ꯫ ꯍꯥꯏꯕꯗꯤ ꯍꯧꯖꯤꯛꯇꯤ ꯗ꯭ꯔꯥꯏꯚꯤꯡꯇ ꯅꯠꯇꯅ ꯆꯥꯔꯖꯤꯡ ꯐꯥꯎꯕꯗ ꯍꯦꯟꯁ ꯐ꯭ꯔꯤ ꯑꯣꯏꯈ꯭ꯔꯦ꯫ ꯍꯧꯖꯤꯛ ꯑꯃꯨꯛ ꯔꯦꯜꯋꯦꯒꯤ ꯃꯥꯏꯀꯩꯗ ꯃꯤꯠꯌꯦꯡ ꯇꯥꯕꯤꯔꯁꯤ꯫ ꯆꯥꯏꯅꯥꯒꯤ ꯃꯦꯒꯂꯦꯞ ꯇ꯭ꯔꯦꯟ ꯍꯧꯖꯤꯛ ꯇ꯭ꯔꯦꯛꯇ ꯇꯥꯆ ꯇꯧꯗꯅ ꯁꯣꯛꯇꯅ ꯆꯦꯜꯂꯤ꯫ ꯁꯨꯞꯅꯒꯤ ꯁꯦꯀꯦꯟ 7ꯇ 404 ꯃꯥꯏꯜꯁ ꯄꯥꯔ ꯑꯋꯥꯔꯒꯤ ꯁ꯭ꯄꯤꯗꯇ ꯄꯤꯛ ꯑꯞ ꯂꯧꯕ ꯉꯝꯂꯤ꯫ ꯃꯁꯤꯒꯤ ꯇ꯭ꯔꯦꯟꯁꯤꯅ ꯁꯪꯍꯥꯏꯗꯒꯤ ꯕꯦꯖꯤꯡꯒꯤ 5.5 ꯑꯋꯥꯔꯁꯀꯤ ꯖꯔꯅꯤꯕꯨ 2.5 ꯑꯋꯥꯔꯁꯀꯤ ꯖꯔꯅꯤꯗ ꯑꯣꯟꯊꯣꯛꯈ꯭ꯔꯦ꯫ ꯇ꯭ꯔꯥꯌꯦꯜ ꯈꯔꯗꯗꯤ ꯇ꯭ꯔꯦꯟꯁꯦ 620 ꯃꯥꯏꯜꯁ ꯄꯥꯔ ꯑꯋꯥꯔꯒꯤ ꯁ꯭ꯄꯤꯗ ꯐꯥꯎꯕ ꯌꯧꯕ ꯉꯝꯈ꯭ꯔꯦ꯫ ꯍꯥꯏꯕꯗꯤ 2025ꯇ ꯆꯥꯏꯅꯥꯅ ꯄ꯭ꯂꯦꯟꯗꯒꯤ ꯍꯦꯟꯕ ꯇ꯭ꯔꯦꯟ ꯁ꯭ꯄꯤꯗꯀꯤ ꯔꯦꯀꯣꯔꯗꯁꯨ ꯑꯞꯒ꯭ꯔꯦꯗ ꯇꯧꯔꯛꯂꯤ꯫ ꯑꯅꯧꯕ ꯁꯨꯄꯔ ꯀꯟꯗꯛꯇꯤꯡ ꯃꯦꯒꯂꯦꯞ 2.0ꯒꯤ ꯇ꯭ꯔꯦꯟ ꯍꯧꯖꯤꯛ ꯁꯥꯟꯗꯒꯤ ꯍꯣꯡꯒꯨꯒꯤ ꯃꯔꯛꯇ 700 ꯃꯥꯏꯜꯁ ꯄꯥꯔ ꯑꯋꯥꯔꯒꯤ ꯁ꯭ꯄꯤꯗ ꯐꯥꯎꯕꯒꯤ ꯇ꯭ꯔꯥꯌꯦꯜꯁꯨ ꯄꯥꯁ ꯑꯣꯏꯈ꯭ꯔꯦ꯫ ꯃꯁꯤꯗ ꯁ꯭ꯃꯥꯔꯠ ꯂꯦꯚꯤꯇꯦꯁꯟ ꯀꯟꯇ꯭ꯔꯣꯜ ꯁꯤꯁꯇꯦꯝꯒꯤ ꯃꯇꯦꯡꯅ ꯁꯦꯀꯦꯟ ꯈꯨꯗꯤꯡꯗ ꯇ꯭ꯔꯦꯟꯅ ꯃꯥꯒꯤ ꯇ꯭ꯔꯦꯛꯇꯒꯤ 15 ꯇꯥꯏꯝꯁ ꯗꯤꯁꯇꯦꯟꯁ ꯑꯦꯗꯖꯁ ꯇꯧꯏ꯫ ꯑꯗꯨꯒ ꯃꯨꯚꯃꯦꯟꯒꯤ ꯈꯣꯟꯖꯦꯜꯗꯤ ꯑꯣꯜꯃꯣꯁ ꯊꯣꯛꯇꯕꯒ ꯑꯝꯍꯥꯅꯤ꯫ ꯂꯣꯏꯅꯅ ꯄꯦꯁꯦꯟꯖꯔꯁꯤꯡꯒꯤ ꯁꯤꯠꯇ wireless charging, 360 degree screen view ꯑꯃꯗꯤ AI service ꯕꯣꯠꯅꯆꯤꯡꯕꯒꯤ ꯐꯦꯁꯤꯂꯤꯇꯤꯁꯤꯡꯁꯨ ꯄꯤꯔꯤ꯫ 2030 ꯐꯥꯎꯕꯗ ꯆꯥꯏꯅꯥꯅ ꯁꯤꯒꯨꯝꯕ ꯔꯨꯠ 20ꯗꯒꯤ ꯍꯦꯟꯅ ꯁꯥꯗꯨꯅ ꯄꯨꯔꯥ ꯂꯩꯕꯥꯛꯄꯨ ꯍꯥꯏ ꯁ꯭ꯄꯤꯗ ꯐ꯭ꯂꯣꯇꯤꯡ ꯇ꯭ꯔꯦꯟꯁꯤꯡꯅ ꯀꯅꯦꯛ ꯇꯧꯕꯒꯤ ꯇꯥꯔꯒꯦꯠꯁꯨ ꯊꯝꯂꯤ꯫ ꯑꯗꯨꯕꯨ ꯆꯥꯏꯅꯥꯒꯤ ꯈ꯭ꯋꯥꯏꯗꯒꯤ ꯆꯥꯎꯕ ꯃꯥꯁꯇꯔ ꯁ꯭ꯇ꯭ꯔꯣꯛꯇꯤ ꯁꯨꯞꯅꯒꯤ ꯇ꯭ꯔꯦꯟ ꯈꯛꯇꯗ ꯅꯠꯇꯦ, ꯕꯠ AI ꯑꯦꯖꯨꯀꯦꯁꯟꯗꯁꯨ ꯂꯩꯔꯤ꯫ ꯕꯦꯖꯤꯡꯗ ꯍꯧꯖꯤꯛ ꯆꯍꯤ 6ꯀꯤ ꯑꯉꯥꯡꯁꯤꯡꯁꯨ ꯑꯦꯕ꯭ꯔꯤ ꯏꯌꯔ 8 ꯑꯋꯥꯔꯁꯀꯤ AI class ꯇꯧꯔꯤ꯫ 184 ꯁ꯭ꯀꯨꯜꯁꯤꯡꯗ ꯑꯦꯛꯁꯄꯦꯔꯤꯃꯦꯟꯇꯦꯜ AI programme ꯆꯠꯂꯤ, ꯃꯗꯨꯗ ꯑꯉꯥꯡꯁꯤꯡ ꯃꯦꯁꯤꯟ ꯂꯔꯅꯤꯡ ꯑꯃꯗꯤ ꯀꯣꯗꯤꯡꯕꯨ ꯒꯦꯃꯤꯡꯒꯤ ꯃꯑꯣꯡꯗ ꯇꯝꯕꯤꯔꯤ꯫ 2025ꯀꯤ ꯑꯅꯧꯕ ꯅꯤꯌꯝꯒꯤ ꯑꯦꯀꯣꯔꯗꯤꯡ, ꯆꯥꯏꯅꯥꯒꯤ ꯁ꯭ꯀꯨꯜ ꯈꯨꯗꯤꯡꯗ ꯍꯧꯖꯤꯛ AI project fair ꯀꯝꯄꯜꯁꯔꯤꯂꯤ ꯄꯥꯡꯊꯣꯛꯂꯤ, ꯃꯔꯝꯗꯤ ꯑꯉꯥꯡ ꯈꯨꯗꯤꯡ ꯁꯨꯞꯅꯒꯤ ꯌꯨꯖꯔ ꯑꯣꯏꯕ ꯈꯛꯇ ꯅꯠꯇꯅ ꯏꯟꯚꯦꯟꯇꯔꯁꯨ ꯑꯣꯏꯕ ꯉꯝꯃꯒꯅꯤ꯫ ꯑꯗꯨꯒ ꯉꯁꯤ ꯑꯩꯈꯣꯏ ꯂꯩꯕꯥꯛꯇꯗꯤ ꯀꯔꯤꯅꯣ ꯑꯣꯏꯔꯤꯁꯦ? ꯑꯩꯈꯣꯏꯒꯤ ꯇꯨꯡꯒꯤ ꯖꯦꯅꯦꯔꯦꯁꯟꯅ ꯀꯗꯣꯝꯗꯅꯣ ꯆꯠꯂꯤꯁꯦ? ꯀꯔꯤ ꯑꯃꯠꯇ ꯈꯪꯕ ꯉꯝꯗ꯭ꯔꯦ꯫ ꯃꯔꯝꯗꯤ ꯂꯩꯕꯥꯛꯁꯤꯒꯤ ꯄꯣꯂꯤꯇꯤꯛꯁꯅ ꯃꯁꯥ ꯃꯁꯥꯒꯤ ꯄꯣꯂꯤꯇꯤꯀꯦꯜ ꯁ꯭ꯇꯦꯟꯕꯨ ꯉꯥꯛꯅꯕ ꯍꯣꯠꯅꯕꯗ ꯉꯝꯖꯕ ꯎꯄꯥꯏ ꯊꯤꯕꯗ ꯍꯦꯟꯅ ꯏꯝꯄꯣꯔꯇꯦꯟꯁ ꯄꯤꯗꯨꯅ ꯂꯩꯅꯈ꯭ꯔꯦ꯫ ꯍꯧꯖꯤꯛ ꯑꯃꯨꯛ ꯈꯟꯗꯨꯅ ꯌꯦꯡꯕꯤꯌꯨ, ꯆꯥꯏꯅꯥꯅ ꯑꯗꯨꯒꯨꯝꯕ ꯂꯝꯕꯤ ꯁꯥꯔꯤ, ꯃꯗꯨꯗ ꯍ꯭ꯌꯨꯃꯦꯟ ꯋꯥꯔꯀꯔ ꯑꯃꯠꯇꯒꯤ ꯗꯔꯀꯥꯔ ꯑꯣꯏꯗ꯭ꯔꯦ꯫ 100 ꯑꯣꯇꯣꯅꯣꯃꯁ ꯇ꯭ꯔꯛ ꯑꯃꯗꯤ 10 ꯁ꯭ꯃꯥꯔꯠ ꯔꯣꯂꯔꯁꯅ ꯃꯁꯥ ꯃꯊꯟꯇꯅ ꯍꯥꯏꯋꯦ ꯀꯌꯥ ꯁꯥꯕ ꯉꯝꯈ꯭ꯔꯦ꯫ 40 ꯗꯤꯒ꯭ꯔꯤ ꯁꯦꯜꯁꯤꯌꯁꯀꯤ ꯇꯦꯝꯄꯔꯦꯆꯔꯗ ꯐꯥꯎ ꯂꯦꯞꯇꯅ ꯋꯥꯕ ꯈꯪꯗꯅ ꯊꯕꯛꯄꯨ ꯂꯣꯏꯁꯤꯟꯕ ꯉꯝꯂꯤ꯫ ꯑꯦꯌꯥꯔꯄꯣꯔꯠꯀꯤ ꯃꯇꯥꯡꯗ ꯑꯃꯨꯛ ꯄꯜꯂꯒꯗꯤ, ꯍꯧꯖꯤꯛ ꯆꯥꯏꯅꯥꯗ 62 ꯑꯦꯌꯥꯔꯄꯣꯔꯠꯇ ꯇꯤꯀꯦꯠꯀꯤ ꯗꯔꯀꯥꯔ ꯑꯣꯏꯗ꯭ꯔꯦ꯫ ꯐꯦꯁ ꯁ꯭ꯀꯦꯟ ꯇꯧꯔꯒ ꯁꯦꯀꯦꯟ ꯈꯔꯒꯤ ꯃꯅꯨꯡꯗ ꯑꯦꯌꯥꯔꯄꯣꯔꯠꯀꯤ ꯃꯅꯨꯡꯗ ꯌꯧꯕ ꯉꯝꯂꯤ꯫ ꯁꯨꯞꯅꯒꯤ 12 ꯁꯦꯀꯦꯟꯒꯤ ꯃꯅꯨꯡꯗ ꯄꯨꯔꯥ ꯄ꯭ꯔꯣꯁꯦꯁ ꯀꯝꯄ꯭ꯂꯤꯠ ꯇꯧꯏ꯫ ꯕꯦꯖꯤꯡ ꯑꯦꯌꯥꯔꯄꯣꯔꯠꯇ 100 ꯕꯥꯏꯑꯣꯃꯦꯇ꯭ꯔꯤꯛ ꯆꯦꯛ ꯄꯣꯏꯟꯠꯁ ꯂꯩꯔꯤ, ꯃꯗꯨꯗ ꯊꯕꯛ ꯄꯨꯝꯅꯃꯛ ꯂꯣꯏꯅ ꯑꯣꯇꯣꯃꯦꯇꯤꯛ ꯉꯥꯛꯇ ꯑꯣꯏꯔꯤ꯫ ꯑꯗꯨꯒ ꯍꯧꯖꯤꯛ ꯃꯁꯤꯒꯤ ꯁꯤꯁꯇꯦꯝꯁꯤꯅ ꯀ꯭ꯔꯤꯃꯤꯅꯦꯜꯁꯤꯡꯕꯨ ꯗꯤꯇꯦꯛ ꯇꯧꯕ ꯑꯃꯗꯤ ꯀ꯭ꯔꯥꯎꯗ ꯑꯣꯏꯕ ꯀꯥꯟꯗꯁꯨ ꯇ꯭ꯔꯦꯛ ꯇꯧꯕꯒꯤ ꯀꯦꯄꯥꯁꯤꯇꯤꯁꯨ ꯌꯥꯎꯔꯤ꯫ ꯃꯁꯤꯕꯨ ꯇꯤꯌꯥꯡꯕꯦꯡ ꯁ꯭ꯀꯥꯏꯅꯦꯠ ꯁꯤꯁꯇꯦꯝ ꯍꯥꯏꯅ ꯈꯪꯅꯩ꯫ ꯃꯁꯤꯅ ꯄꯨꯔꯥ ꯆꯥꯏꯅꯥꯗ 20 ꯀ꯭ꯔꯣꯔ ꯀꯦꯃꯦꯔꯥꯒꯤ ꯃꯇꯦꯡꯗ ꯃꯨꯚꯃꯦꯟ ꯈꯨꯗꯤꯡꯃꯛꯄꯨ ꯃꯣꯅꯤꯇꯔ ꯇꯧꯔꯤ꯫ ꯍꯧꯖꯤꯛ ꯃꯈꯣꯏꯗ ꯄꯣꯠ ꯑꯃꯒꯁꯨ ꯂꯩꯔꯤ, ꯃꯗꯨꯅ ꯄꯨꯔꯥ ꯃꯥꯂꯦꯝ ꯄꯨꯝꯕꯕꯨ ꯄꯨꯝꯅꯤꯛ ꯅꯤꯛꯍꯜꯂꯤ꯫ ꯍꯥꯏꯕꯗꯤ X ꯔꯣꯕꯣꯠꯁ ꯀꯧꯕ ꯀꯝꯄꯅꯤ ꯑꯃꯅ ꯑꯗꯨꯒꯨꯝꯕ ꯑꯦꯟꯗ꯭ꯔꯣꯏꯗ ꯗꯦꯕꯂꯞ ꯇꯧꯗꯨꯅ ꯃꯤ ꯃꯥꯟꯕ ꯃꯦꯁꯤꯟ ꯁꯥꯗꯨꯅ ꯊꯕꯛ ꯁꯨꯍꯟꯕ ꯍꯧꯈ꯭ꯔꯦ꯫ ꯃꯤꯠ, ꯃꯥꯏ ꯑꯃꯗꯤ ꯁ꯭ꯀꯤꯟ ꯄꯨꯝꯅꯃꯛ ꯂꯣꯏꯅ ꯔꯤꯌꯦꯜ ꯃꯤ ꯑꯗꯨꯃꯥꯏꯅ ꯇꯧꯏ꯫ ꯀꯝꯄꯦꯅꯤꯁꯤꯒꯤ ꯐꯦꯁ ꯑꯃꯗꯤ ꯕꯣꯗꯤ ꯃꯨꯚꯃꯦꯟꯠ ꯀꯦꯄꯥꯕꯤꯂꯤꯇꯤꯒꯤ 10,040 ꯗꯤꯐꯔꯦꯟꯠ ꯇꯥꯏꯞꯁꯀꯤ ꯃꯤ ꯃꯥꯟꯕ ꯃꯦꯁꯤꯟꯁꯨ ꯂꯩꯈ꯭ꯔꯦ꯫ ꯑꯗꯨꯛꯀꯤ ꯃꯇꯤꯛ ꯄꯔꯐꯦꯛꯅꯤ꯫ ꯀꯔꯤꯒꯨꯝꯕ ꯑꯗꯣꯝꯒꯤ ꯃꯥꯡꯗ ꯎꯔꯒꯗꯤ ꯃꯤꯔ ꯅꯠꯇ꯭ꯔꯒ ꯃꯦꯁꯤꯟꯂ ꯍꯥꯏꯕꯗ ꯑꯗꯣꯝ ꯁꯣꯏꯗꯅ ꯀꯟꯐ꯭ꯌꯨꯁ ꯑꯣꯏꯒꯅꯤ꯫ ꯁꯤꯒꯤ ꯃꯅꯨꯡꯗ ꯔꯣꯕꯣꯠꯁ ꯈꯔꯗꯤ ꯍꯧꯖꯤꯛ ꯗꯣꯛꯇꯔꯁꯨ ꯑꯣꯏꯈ꯭ꯔꯦ, ꯍꯥꯏꯕꯗꯤ ꯗꯣꯛꯇꯔ ꯑꯃꯗ ꯂꯩꯒꯗꯕ ꯒ꯭ꯌꯥꯟ ꯄꯨꯝꯅꯃꯛ ꯔꯣꯕꯣꯠꯇ ꯍꯥꯞꯆꯤꯟꯗꯨꯅ ꯑꯞꯒ꯭ꯔꯦꯗ ꯇꯧꯈ꯭ꯔꯦ꯫ ꯍꯥꯏꯔꯤꯕ ꯔꯣꯕꯣꯠ ꯗꯣꯛꯇꯔꯁꯤꯡꯒꯤ ꯃꯅꯨꯡꯗ ꯑꯜꯐ꯭ꯔꯦꯗ ꯀꯧꯕ ꯔꯣꯕꯣꯠ ꯗꯣꯛꯇꯔꯗꯤ 93% ꯑꯦꯀꯨꯔꯦꯁꯤꯗ ꯄꯦꯁꯦꯟꯠꯁꯤꯡꯕꯨ ꯂꯥꯌꯦꯡꯂꯤ꯫ ꯃꯗꯨꯁꯨ ꯅꯣꯡꯃꯗ 3000 ꯄꯦꯁꯦꯟꯠꯁꯀꯤ ꯂꯥꯌꯦꯡꯕ ꯉꯝꯂꯤ꯫ ꯆꯥꯏꯅꯥꯗ ꯃꯥꯂꯦꯝꯒꯤ ꯏꯍꯥꯟ ꯍꯥꯟꯕ ꯔꯣꯕꯣꯠ ꯍꯣꯁꯄꯤꯇꯥꯜꯁꯨ ꯁ꯭ꯇꯥꯔꯠ ꯇꯧꯈ꯭ꯔꯦ꯫ ꯍꯣꯁꯄꯤꯇꯥꯜꯁꯤꯗ ꯗꯣꯛꯇꯔ 14 ꯑꯗꯨꯒ ꯅꯔꯁ ꯃꯔꯤꯅ ꯊꯕꯛ ꯄꯨꯔꯤ꯫ ꯄꯨꯝꯅꯃꯛ ꯂꯣꯏꯅ ꯔꯣꯕꯣꯠꯁ ꯉꯥꯛꯇꯅꯤ꯫ ꯍ꯭ꯌꯨꯃꯦꯟ ꯑꯦꯝꯄ꯭ꯂꯣꯌꯤ ꯑꯃꯠꯇꯁꯨ ꯗꯔꯀꯥꯔ ꯑꯣꯏꯗꯦ꯫ ꯉꯛꯇꯕ ꯉꯝꯗꯦ ꯃꯈꯣꯏꯅ ꯇꯧꯊꯣꯔꯛꯄ ꯈꯨꯗꯤꯡ꯫ ꯑꯩꯈꯣꯏꯒꯤ ꯂꯩꯕꯥꯛꯀꯤ ꯇꯦꯛꯅꯣꯂꯣꯖꯤꯗꯤ ꯀꯗꯥꯏꯗ? ꯃꯤꯅ ꯇꯧꯔꯛꯄꯗ ꯌꯦꯡꯂꯒ ꯇꯝꯖꯗꯨꯅ ꯁꯨꯝ ꯂꯩꯔꯤ꯫ ꯂꯧꯎ ꯁꯤꯡꯎꯒꯤ ꯊꯕꯛ ꯊꯧꯔꯝꯁꯤꯡꯁꯨ ꯄꯨꯝꯅꯃꯛ ꯂꯣꯏꯅ ꯃꯤꯒꯤ ꯃꯍꯨꯠꯇ ꯀꯝꯄ꯭ꯂꯤꯠꯂꯤ ꯃꯦꯁꯤꯟꯁꯤꯡꯅ ꯁꯨꯔꯦ꯫ DJI ꯀꯧꯕ ꯀꯝꯄꯦꯅꯤ ꯑꯃꯒꯤ T100 ꯀꯧꯕ ꯗ꯭ꯔꯣꯟꯅ 100 kgꯒꯤ ꯁꯤꯗꯁ ꯅꯠꯇ꯭ꯔꯒ ꯄꯦꯁꯇꯤꯁꯥꯏꯗꯁ ꯑꯃꯨꯛꯇꯗ ꯂꯧꯕꯨꯛꯇ ꯄꯨꯗꯨꯅ ꯁ꯭ꯄ꯭ꯔꯦ ꯇꯧꯕ ꯉꯝꯃꯤ꯫ ꯅꯨꯃꯤꯗꯥꯡꯗꯁꯨ ꯍꯧꯒꯠꯄ ꯉꯝꯃꯤ꯫ ꯁꯦꯟꯁꯔꯒꯤ ꯃꯇꯦꯡꯗꯒꯤ ꯑꯣꯇꯣꯃꯦꯇꯤꯛ ꯋꯥꯛ ꯇꯧꯕ ꯉꯝꯃꯤ꯫ ꯁꯤꯒꯤꯁꯨ ꯃꯊꯛꯇ 108 ꯑꯥꯔꯝꯁ ꯄꯥꯟꯕ ꯀꯣꯇꯟ ꯇꯦꯝꯄꯤꯡ ꯔꯣꯕꯣꯠꯁꯅ ꯅꯨꯡꯇꯤꯒꯤ 40 ꯍꯦꯛꯇꯔꯒꯤ ꯂꯧꯕꯨꯛꯄꯨ ꯀꯟꯇ꯭ꯔꯣꯜ ꯇꯧꯔꯤ꯫ ꯃꯗꯨ ꯑꯦꯅꯤ ꯍ꯭ꯌꯨꯃꯦꯟ ꯕꯤꯏꯡꯗꯒꯤ 120 ꯇꯥꯏꯝꯁ ꯐꯥꯁꯇꯔꯅꯤ꯫ GPSꯀꯤ ꯊ꯭ꯔꯨꯗ ꯇ꯭ꯔꯥꯟꯁꯄ꯭ꯂꯥꯟꯇꯤꯡ ꯃꯦꯁꯤꯟꯁꯤꯡꯅ ꯊꯕꯛ ꯁꯨꯔꯤ꯫ 6 ꯇꯨ 7 ꯍꯦꯛꯇꯔꯁ ꯄꯥꯔ ꯗꯦꯒꯤ ꯁ꯭ꯄꯤꯗꯇ ꯄꯥꯝꯕꯤꯁꯤꯡꯒꯤ ꯃꯔꯨ ꯊꯥꯕ ꯍꯨꯟꯕꯒꯤ ꯊꯕꯛꯁꯨ ꯇꯧꯕ ꯉꯝꯂꯤ꯫ ꯍꯥꯏꯕꯗꯤ ꯍꯧꯖꯤꯛ ꯆꯥꯏꯅꯥꯗ ꯂꯧꯎ ꯁꯤꯡꯎꯗꯒꯤ ꯍꯧꯗꯨꯅ ꯍꯣꯁꯄꯤꯇꯥꯜ ꯑꯃꯗꯤ ꯂꯝꯕꯤꯗꯒꯤ ꯍꯧꯗꯨꯅ ꯑꯇꯤꯌꯥ ꯐꯥꯎꯕꯗ ꯃꯐꯝ ꯈꯨꯗꯤꯡꯗ ꯊꯕꯛ ꯈꯨꯗꯤꯡ ꯃꯤꯑꯣꯏꯕꯒꯤ ꯃꯍꯨꯠꯇ ꯃꯦꯁꯤꯟꯗ ꯑꯣꯏꯅ ꯄꯤꯕꯤꯔꯛꯈ꯭ꯔꯦ꯫ ꯑꯗꯨꯅ ꯀꯅꯥꯒꯨꯝꯕꯅ ꯐ꯭ꯌꯨꯆꯔ ꯂꯥꯛꯀꯗꯧꯔꯦ ꯈꯜꯂꯒꯗꯤ ꯃꯗꯨ ꯂꯥꯟꯅ ꯈꯜꯂꯕꯅꯤ꯫ ꯐ꯭ꯌꯨꯆꯔꯗꯤ ꯍꯧꯖꯤꯛ ꯑꯣꯜꯔꯦꯗꯤ ꯆꯥꯏꯅꯥꯗ ꯌꯧꯔꯛꯈ꯭ꯔꯕꯅꯤ꯫ ꯐ꯭ꯔꯦꯟꯁ, ꯍꯧꯖꯤꯛꯇꯤ ꯋꯥꯍꯪꯁꯤ ꯑꯃꯈꯛꯇꯅꯤ, ꯃꯥꯂꯦꯝꯒꯤ ꯑꯇꯩ ꯂꯩꯕꯥꯛꯁꯤꯡ ꯆꯥꯏꯅꯥꯅ ꯁꯦꯝꯈ꯭ꯔꯤꯕ ꯐ꯭ꯌꯨꯆꯔ ꯑꯗꯨꯃꯥꯏꯅ ꯁꯦꯝꯕꯒꯤꯗꯃꯛ ꯔꯦꯗꯤ ꯑꯣꯏꯔꯕ꯭ꯔꯥ? ꯆꯥꯏꯅꯥꯗꯗꯤ ꯀꯦꯃꯦꯔꯥꯁꯤꯡꯅ ꯄꯨꯝꯅꯃꯛ ꯈꯪꯉꯤ, ꯍꯥꯏꯕꯗꯤ ꯀꯦꯃꯦꯔꯥꯒꯤ ꯊ꯭ꯔꯨꯗ ꯃꯨꯚꯃꯦꯟꯠ ꯈꯨꯗꯤꯡꯒꯤ ꯔꯦꯀꯣꯔꯗ ꯊꯝꯂꯤ꯫ ꯃꯈꯣꯏꯗ ꯀꯥꯔꯁꯤꯡ ꯃꯊꯟꯇ ꯈꯜꯂꯤ, ꯄꯤꯛꯂꯤꯕ ꯑꯉꯥꯡꯁꯤꯡ ꯆꯠꯄ ꯍꯩꯇ꯭ꯔꯤꯉꯩ ꯃꯥꯡꯗ ꯀꯣꯗꯤꯡ ꯍꯥꯟꯅ ꯇꯝꯍꯜꯂꯤ꯫ ꯑꯗꯨꯅ ꯇꯦꯛꯅꯣꯂꯣꯖꯤ ꯃꯤꯑꯣꯏꯕꯒꯤꯗꯃꯛ ꯀꯥꯟꯅꯕ ꯄꯤꯕ꯭ꯔꯥ ꯅꯠꯇ꯭ꯔꯒ ꯃꯤꯑꯣꯏꯕꯗ ꯈꯨꯗꯣꯡꯊꯤꯕ ꯄꯨꯔꯛꯄ꯭ꯔꯥ ꯍꯥꯏꯕꯗ ꯑꯗꯣꯝ ꯀꯔꯤ ꯈꯜꯂꯤ? ꯀꯃꯦꯟꯇ ꯁꯣꯏꯗꯅ ꯊꯝꯕꯤꯌꯨ꯫ ꯚꯤꯗꯤꯑꯣꯁꯤꯕꯨ ꯑꯗꯣꯝꯅ ꯄꯦꯟꯕꯤꯔꯒꯗꯤ ꯂꯥꯏꯛ ꯄꯤꯕꯤꯌꯨ꯫ ꯁꯤꯒꯨꯝꯕ ꯁꯣꯀꯤꯡ ꯇꯦꯛ ꯁ꯭ꯇꯣꯔꯤꯒꯤꯗꯃꯛ ꯆꯦꯅꯦꯜꯁꯤꯕꯨ ꯁꯕꯁꯀ꯭ꯔꯥꯏꯕ ꯇꯧꯕꯤꯌꯨ꯫ ꯂꯣꯏꯅꯅ ꯚꯤꯗꯤꯑꯣꯁꯤꯕꯨ ꯁꯤꯌꯔ ꯇꯧꯕꯤꯕ ꯀꯥꯎꯕꯤꯒꯅꯨ꯫ ꯃꯊꯪꯒꯤ ꯚꯤꯗꯤꯑꯣꯗ ꯑꯃꯨꯛ ꯎꯅꯔꯁꯤ꯫ Thank you.